ꯑꯥꯀꯥꯁꯕꯥꯅꯤ ꯏꯝꯐꯥꯜ, ꯅꯌꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯚꯥꯔꯠꯀꯤ ꯋꯦꯠ ꯂꯤꯐꯇꯔ ꯁꯥꯏꯈꯣꯝ ꯃꯤꯔꯥꯕꯥꯏ ꯆꯅꯨꯅ ꯅꯣꯔꯋꯦꯒꯤ ꯐꯣꯔꯠꯇ ꯆꯠꯊꯔꯤꯕ IWF world ꯆꯦꯝꯄꯤꯌꯟꯁꯤꯞꯇ ꯂꯨꯄꯥꯒꯤ ꯇꯀꯃꯥꯟ ꯐꯪꯂꯦ꯫ ꯏꯟꯗꯤꯌꯥ ꯃꯦꯇꯣꯔꯣꯂꯣꯖꯤꯀꯦꯜ ꯕꯤꯚꯥꯒꯅ ꯍꯥꯏꯔꯤ, ꯃꯅꯤꯄꯨꯔ ꯌꯥꯎꯅ ꯑꯋꯥꯡ ꯅꯣꯡꯄꯣꯛ ꯔꯥꯖ꯭ꯌꯁꯤꯡꯗ ꯉꯁꯤ ꯃꯌꯥꯏ ꯑꯣꯏꯔꯛꯄꯗꯒꯤ ꯀꯜꯂꯞꯅ ꯅꯣꯡ ꯆꯨꯒꯅꯤ꯫ Draft Promotion and Regulation of Online Gaming Rules 2025ꯒꯤ ꯃꯇꯥꯡꯗ ꯁꯔꯀꯥꯔꯅ ꯃꯤꯌꯥꯝꯒꯤ ꯃꯣꯠ ꯀꯧꯔꯤ꯫ ꯑꯃꯁꯨꯡ ꯔꯁꯤꯌꯥꯒꯤ ꯔꯥꯁꯇ꯭ꯔꯄꯇꯤ ꯚ꯭ꯂꯥꯗꯤꯃꯤꯔ ꯄꯨꯇꯤꯟ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒ ꯆꯍꯤꯒꯤ ꯑꯣꯏꯅ ꯑꯋꯥꯡꯕ ꯊꯥꯛꯇ ꯋꯥꯔꯤ ꯁꯥꯟꯅꯅꯕ ꯗꯤꯁꯦꯝꯕꯔ ꯊꯥꯗ ꯚꯥꯔꯠꯇ ꯂꯥꯛꯀꯗꯧꯔꯤ꯫ ꯚꯥꯔꯠꯀꯤ ꯋꯦꯠ ꯂꯤꯐꯇꯔ ꯁꯥꯏꯈꯣꯝ ꯃꯤꯔꯥꯕꯥꯏ ꯆꯅꯨꯅ ꯅꯣꯔꯋꯦꯒꯤ ꯐꯣꯔꯠꯇ ꯆꯠꯊꯔꯤꯕ IWF world ꯆꯦꯝꯄꯤꯌꯟꯁꯤꯞꯇ ꯂꯨꯄꯥꯒꯤ ꯇꯀꯃꯥꯟ ꯐꯪꯂꯦ꯫ ꯃꯍꯥꯛꯅ ꯅꯨꯄꯤꯒꯤ ꯀꯤꯂꯣꯒ꯭ꯔꯥꯝ 48ꯒꯤ ꯀꯥꯡꯂꯨꯞꯇ ꯀ꯭ꯂꯤꯟ ꯑꯦꯟ ꯖꯔꯛꯇ ꯀꯤꯂꯣꯒ꯭ꯔꯥꯝ 115 ꯑꯃꯁꯨꯡ ꯁ꯭ꯅꯦꯠꯁꯇ ꯀꯤꯂꯣꯒ꯭ꯔꯥꯝ 44, ꯄꯨꯟꯅ ꯀꯤꯂꯣꯒ꯭ꯔꯥꯝ 199 ꯊꯥꯡꯒꯠꯈꯤ꯫ ꯗꯤꯐꯦꯟꯗꯤꯡ ꯋꯥꯔꯜ ꯆꯦꯝꯄꯤꯌꯟ ꯀꯣꯔꯤꯌꯥꯒꯤ ꯔꯤ ꯁꯣꯡ ꯒꯝꯅ ꯄꯨꯟꯅ ꯀꯤꯂꯣꯒ꯭ꯔꯥꯝ 213 ꯊꯥꯡꯒꯠꯇꯨꯅ ꯁꯅꯥꯒꯤ ꯇꯀꯃꯥꯟ ꯐꯪꯈꯤ꯫ ꯃꯤꯔꯥꯕꯥꯏ ꯆꯅꯨꯅ ꯋꯥꯔꯜ ꯆꯦꯝꯄꯤꯌꯟꯁꯤꯞꯇ ꯁꯔꯨꯛ ꯌꯥꯕ ꯑꯁꯤ ꯏꯪ ꯀꯨꯝꯖꯥ 2022ꯒꯤ ꯃꯇꯨꯡꯗ ꯍꯟꯗꯛꯀꯤ ꯑꯁꯤꯅ ꯑꯍꯥꯟꯕꯅꯤ, ꯑꯗꯨꯒ 2024ꯒꯤ ꯄꯦꯔꯤꯁ ꯑꯣꯂꯦꯝꯄꯤꯛꯇ ꯃꯔꯤꯁꯨꯕ ꯄꯣꯖꯤꯁꯟ ꯇꯥꯈꯤꯕ ꯑꯗꯨꯒꯤ ꯇꯨꯡꯗ ꯃꯍꯥꯛꯅ ꯀꯝꯄꯤꯇꯤꯁꯟꯗ ꯁꯔꯨꯛ ꯌꯥꯕ ꯑꯅꯤꯔꯛ ꯁꯨꯕꯅꯤ꯫ 71ꯁꯨꯕ ꯋꯥꯏꯜꯗꯂꯥꯏꯐ ꯋꯤꯛ 2025ꯒꯤ ꯁꯔꯨꯛ ꯑꯃ ꯑꯣꯏꯅ ꯂꯝꯂꯛꯀꯤ ꯄꯨꯟꯁꯤꯒꯤ ꯃꯇꯥꯡꯗ ꯃꯤꯌꯥꯝꯕꯨ ꯚꯥꯞ ꯇꯥꯍꯟꯅꯕꯒꯤ ꯔꯦꯂꯤ ꯑꯃ ꯉꯁꯤ ꯑꯌꯨꯛ DFO central forest ꯗꯤꯕꯤꯖꯟꯅ ꯀꯣꯏꯔꯦꯡꯒꯩ ꯕꯤꯠ ꯑꯣꯐꯤꯁꯇꯒꯤ ꯂꯝꯊꯥꯈ꯭ꯔꯦ꯫ ꯔꯦꯂꯤ ꯑꯁꯤꯒꯤ ꯊꯤꯝꯗꯤ ꯃꯤꯑꯣꯏꯕꯒ ꯁꯥ ꯎꯆꯦꯛꯁꯤꯡꯒ ꯄꯨꯟꯅ ꯍꯤꯡꯃꯤꯟꯅꯕ ꯍꯥꯏꯕꯁꯤꯅꯤ꯫ ꯔꯦꯂꯤ ꯑꯗꯨꯗ ꯃꯍꯩꯔꯣꯏꯁꯤꯡ ꯑꯃꯁꯨꯡ ꯐꯣꯔꯦꯁꯠꯀꯤ ꯑꯣꯐꯤꯁꯤꯌꯦꯜꯁꯤꯡ ꯄꯨꯟꯅ ꯁꯔꯨꯛ ꯌꯥꯈꯤ꯫ ꯋꯥꯏꯇꯣꯟ ꯒ꯭ꯔꯥꯝ ꯄꯟꯆꯥꯌꯠꯀꯤ ꯒ꯭ꯔꯥꯝ ꯁꯚꯥꯒꯤ ꯃꯤꯐꯝ ꯉꯔꯥꯡ ꯋꯥꯏꯇꯣꯟ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯏꯝꯐꯥꯜ ꯏꯁꯀꯤ BDO, ꯈꯨꯟꯗ꯭ꯔꯥꯛꯄꯝꯒꯤ ꯖꯤꯂꯥ ꯄꯔꯤꯁꯠ ꯑꯃꯗꯤ ꯃꯤꯌꯥꯝꯅ ꯁꯔꯨꯛ ꯌꯥꯈꯤ꯫ ꯃꯤꯐꯝ ꯑꯗꯨꯗ ꯇꯣꯉꯥꯟ ꯇꯣꯉꯥꯟꯕ ꯋꯥꯔꯗꯁꯤꯡꯗꯒꯤ ꯄꯨꯈꯠꯂꯛꯄ ꯋꯥꯐꯝꯁꯤꯡ, ꯁꯦꯜꯐ ꯍꯦꯜꯞ ꯒ꯭ꯔꯨꯞꯁꯤꯡꯅ ꯄꯥꯏꯈꯠꯂꯛꯄ ꯊꯕꯛꯁꯤꯡ, ꯏꯪ 2026-27ꯀꯤ ꯂꯦꯕꯔ ꯕꯖꯦꯠꯇ ꯍꯥꯞꯅꯕ ꯋꯥꯐꯝꯁꯤꯡ ꯈꯟꯅꯈꯤ꯫ ꯊꯧꯔꯝ ꯑꯁꯤꯒ ꯃꯔꯤ ꯂꯩꯅꯅ BDO ꯁꯑꯣꯝꯕꯨꯡ S ꯏꯟꯗ꯭ꯔꯖꯤꯠꯅ ꯍꯥꯏ, ꯖꯣꯕ ꯀꯥꯔꯗ ꯁꯨꯕ ꯃꯇꯝꯗ ꯃꯤꯌꯥꯝ ꯃꯦꯝꯕꯔꯁꯤꯡ ꯃꯦꯝꯕꯔꯁꯤꯡꯒꯤ ꯃꯔꯛꯇ ꯑꯃꯗꯤ ꯃꯔꯤ ꯂꯩꯅꯕꯁꯤꯡ ꯑꯃꯒ ꯑꯃꯒ ꯃꯇꯦꯡ ꯄꯥꯡꯅꯕ ꯇꯉꯥꯏ ꯐꯗꯦ꯫ ꯈꯨꯡꯒꯪꯁꯤꯡ ꯆꯥꯎꯈꯠꯍꯟꯅꯕ ꯁꯔꯀꯥꯔꯅ ꯄꯥꯏꯈꯠꯂꯤꯕ ꯁ꯭ꯀꯤꯝꯁꯤꯡꯒꯤ ꯀꯥꯟꯅꯕ ꯃꯤꯌꯥꯝꯅ ꯃꯄꯨꯡ ꯐꯥꯅ ꯂꯧꯒꯗꯕꯅꯤ꯫ ꯉꯁꯥꯏꯒꯤ ꯊꯕꯛꯇꯨ ꯁꯨꯅꯕ ꯂꯥꯛꯄꯤꯔꯤꯕ ꯃꯌꯥꯝꯁꯦ ꯑꯃꯨꯛ ꯌꯥꯎꯗ꯭ꯔꯗꯤ ꯑꯃꯨꯛ ꯌꯥꯗꯦ꯫ ꯑꯗꯨꯅ ꯑꯃꯒ ꯑꯃꯒ ꯀꯣꯑꯣꯄꯔꯦꯁꯟ ꯑꯃ ꯆꯪꯉꯦꯕ꯫ ꯑꯩꯈꯣꯏꯁꯦ ꯊꯕꯛ ꯀꯌꯥꯝ ꯁꯨꯕ ꯋꯥꯠꯀꯦ ꯍꯥꯏꯕꯁꯦ ꯈꯪꯕꯤꯔꯣꯕ꯫ 2025ꯀꯤ ꯑꯦꯄ꯭ꯔꯤꯜꯒꯤ ꯇꯥꯔꯤꯛ 1ꯗꯒꯤ ꯁꯨꯕ ꯍꯧꯕ ꯊꯕꯛꯁꯦ ꯃꯊꯪ ꯆꯍꯤ 2026ꯀꯤ ꯃꯥꯔꯆ 31ꯗ ꯅꯨꯃꯤꯠ 100ꯅꯤ ꯁꯨꯒꯗꯕꯁꯦ ꯊꯥ 6 ꯍꯧꯈ꯭ꯔꯦ, ꯅꯨꯃꯤꯠ 3 ꯈꯛꯇ ꯁꯨꯗ ꯉꯥꯏꯔꯤ꯫ ꯑꯃꯔꯣꯝꯗ, ꯄꯨꯡꯗꯣꯡꯕꯝ ꯒ꯭ꯔꯥꯝ ꯄꯟꯆꯥꯌꯠꯀꯤ ꯒ꯭ꯔꯥꯝ ꯁꯚꯥꯒꯤ ꯃꯤꯐꯝꯁꯨ ꯄꯨꯡꯗꯣꯡꯕꯝ ꯃꯌꯥꯏ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯂꯝꯂꯥꯏꯒꯤ MLA ꯈꯣꯡꯕꯥꯟꯇꯥꯕꯝ ꯏꯕꯣꯝꯆꯥ ꯁꯔꯨꯛ ꯌꯥꯈꯤ꯫ ꯏꯝꯐꯥꯜ ꯖꯤꯔꯤꯕꯥꯝ ꯂꯝꯕꯤ ꯅꯦꯁꯅꯦꯜ ꯍꯥꯏꯋꯦ 37ꯇ ꯉꯁꯤꯁꯨ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯄꯣꯠꯆꯩ ꯄꯨꯕ ꯒꯥꯔꯤ 67 ꯖꯤꯔꯤꯕꯥꯝꯗꯒꯤ ꯏꯝꯐꯥꯜꯂꯣꯝꯗ ꯄꯨꯊꯣꯔꯛꯈ꯭ꯔꯦ꯫ ꯒꯥꯔꯤꯁꯤꯡ ꯑꯗꯨꯒꯤ ꯃꯅꯨꯡꯗ LPG 32 ꯌꯥꯎꯅ ꯄꯨꯟꯅ ꯇꯦꯡꯀꯔ 40 ꯑꯃꯁꯨꯡ ꯑꯇꯣꯞꯄ ꯄꯣꯠꯆꯩ ꯄꯨꯕ ꯇ꯭ꯔꯛ 27 ꯌꯥꯎꯔꯤ꯫ ꯂꯩꯀꯣꯜ ꯂꯩꯃꯔꯣꯜ ꯈꯣꯔꯖꯩꯀꯣꯜ ꯃꯅꯤꯄꯨꯔꯒꯤ 25ꯁꯨꯕ ꯃꯄꯣꯛ ꯅꯨꯃꯤꯠ ꯁꯤꯜꯚꯔ ꯖꯨꯕꯤꯂꯤ ꯊꯧꯔꯝ ꯉꯁꯤ ꯅꯨꯡꯊꯤꯜ JN Manipur dance academy ꯏꯝꯐꯥꯜꯗ ꯄꯥꯡꯊꯣꯛꯀꯗꯧꯔꯤ꯫ ꯊꯧꯔꯝ ꯑꯗꯨꯗ ꯍꯥꯟꯅꯒꯤ ꯃꯨꯈ꯭ꯌ ꯃꯟꯇ꯭ꯔꯤ ꯑꯣꯀꯝ ꯏꯕꯣꯕꯤ ꯁꯤꯡ MLA ꯁꯔꯨꯛ ꯌꯥꯒꯅꯤ꯫ ꯋꯥꯔꯜ ꯌꯨꯅꯥꯏꯇꯦꯗ ꯌꯨꯊꯁ ꯀ꯭ꯂꯕ ꯋꯥꯡꯈꯩ ꯑꯉꯣꯝ ꯂꯩꯀꯥꯏ ꯏꯝꯐꯥꯜ ꯂꯤꯡꯈꯠꯈꯤꯕꯒꯤ 59ꯁꯨꯕ ꯀꯨꯝꯑꯣꯟ ꯊꯧꯔꯝ ꯍꯧꯖꯤꯛ ꯀ꯭ꯂꯕ ꯑꯁꯤꯗ ꯄꯥꯡꯊꯣꯛꯂꯤ꯫ ꯀ꯭ꯂꯕ ꯑꯁꯤꯒꯤ ꯂꯩꯈꯤꯗ꯭ꯔꯕ ꯃꯦꯝꯕꯔꯁꯤꯡꯒꯤ ꯃꯐꯝꯗ ꯂꯩꯁꯨ ꯀꯠꯇꯨꯅ ꯏꯀꯥꯏ ꯈꯨꯝꯅꯕ ꯎꯠꯄꯅ ꯊꯧꯔꯝ ꯑꯁꯤꯒꯤ ꯃꯄꯨꯡ ꯑꯣꯏꯕ ꯁꯛꯇꯝ ꯑꯣꯏꯔꯤ꯫ ꯔꯥꯖ꯭ꯌ ꯁꯔꯀꯥꯔꯁꯤꯡꯗ ꯇꯦꯛꯁ ꯗꯤꯚꯣꯂꯨꯁꯟꯒꯤ ꯑꯦꯗꯚꯥꯟꯁ ꯏꯟꯁꯇꯣꯜꯃꯦꯟꯠ ꯑꯣꯏꯅ ꯂꯨꯄꯥ ꯀꯣꯇꯤ 1,01,603 ꯊꯥꯗꯣꯛꯄꯤꯔꯛꯄ ꯑꯗꯨꯒꯤꯗꯃꯛ ꯅꯥꯒꯥꯂꯦꯟꯗꯒꯤ ꯃꯨꯈ꯭ꯌ ꯃꯟꯇ꯭ꯔꯤ ꯅꯩꯐꯤꯌꯨ ꯔꯤꯑꯣꯅ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯑꯃꯁꯨꯡ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟꯗ ꯇꯧꯕꯤꯃꯜ ꯈꯪꯕ ꯎꯠꯂꯤ꯫ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯁ꯭ꯔꯤ ꯔꯤꯑꯣꯅ ꯍꯥꯏ, ꯃꯇꯝ ꯆꯥꯅ ꯇꯦꯡꯕꯥꯡ ꯄꯤꯔꯛꯄ ꯑꯁꯤꯅ ꯅꯥꯒꯥꯂꯦꯟ ꯑꯃꯁꯨꯡ ꯂꯩꯕꯥꯛꯀꯤ ꯃꯐꯝ ꯄꯨꯝꯅꯃꯛꯇ ꯁꯦꯝꯒꯠ ꯁꯥꯒꯠꯄ, ꯌꯥꯏꯐ ꯊꯧꯔꯥꯡ ꯂꯧꯈꯠꯄ ꯑꯃꯁꯨꯡ ꯀꯦꯄꯤꯇꯦꯜ ꯑꯦꯛꯁꯄꯦꯟꯗꯤꯆꯔꯗ ꯆꯥꯎꯅ ꯃꯇꯦꯡ ꯑꯣꯏꯔꯒꯅꯤ꯫ ꯑꯍꯦꯟꯕ ꯇꯦꯛꯁ ꯗꯤꯚꯣꯂꯨꯁꯟ ꯑꯁꯤꯒꯤ ꯃꯈꯥꯗ ꯁꯔꯀꯥꯔꯅ ꯅꯥꯒꯥꯂꯦꯟꯒꯤꯗꯃꯛ ꯂꯨꯄꯥ ꯀꯣꯇꯤ 578 ꯍꯥꯞꯂꯦ꯫ ꯏꯟꯗꯤꯌꯥ ꯃꯦꯇ꯭ꯔꯣꯂꯣꯖꯤꯀꯦꯜ ꯕꯤꯚꯥꯒꯅ ꯃꯅꯤꯄꯨꯔ, ꯅꯥꯒꯥꯂꯦꯟ, ꯃꯤꯖꯣꯔꯥꯝ, ꯇ꯭ꯔꯤꯄꯨꯔꯥ, ꯑꯔꯨꯅꯥꯆꯜ ꯄ꯭ꯔꯗꯦꯁ, ꯇꯥꯃꯤꯜ ꯅꯥꯗꯨ, ꯄꯨꯗꯨꯆꯦꯔꯤ, ꯑꯟꯙ꯭ꯔ ꯄ꯭ꯔꯗꯦꯁꯀꯤ ꯁꯃꯨꯗ꯭ꯔ ꯈꯣꯡꯕꯥꯟꯒꯤ ꯃꯐꯝꯁꯤꯡꯗ ꯉꯁꯤ ꯃꯌꯥꯏ ꯑꯣꯏꯔꯛꯄꯗꯒꯤ ꯀꯜꯂꯞꯅ ꯅꯣꯡ ꯆꯨꯒꯅꯤ ꯍꯥꯏꯔꯤ꯫ ꯕꯤꯚꯥꯒ ꯑꯁꯤꯅ ꯍꯥꯏ, ꯑꯁꯥꯝ, ꯃꯦꯘꯥꯂꯌ, ꯁꯠꯇꯤꯁꯒꯔ, ꯅꯣꯡꯄꯣꯛ ꯊꯪꯕ ꯃꯙ꯭ꯌ ꯄ꯭ꯔꯗꯦꯁ, ꯅꯣꯡꯄꯣꯛ ꯊꯪꯕ ꯎꯠꯇꯔ ꯄ꯭ꯔꯗꯦꯁ, ꯖꯔꯈꯟ, ꯑꯣꯔꯤꯁꯥ, ꯁꯤꯛꯀꯤꯝ ꯑꯃꯁꯨꯡ ꯅꯣꯡꯆꯨꯞ ꯕꯦꯡꯒꯣꯜꯒꯤ ꯃꯐꯝ ꯀꯌꯥꯗ ꯅꯣꯡ ꯀꯟꯅ ꯆꯨꯒꯅꯤ꯫ ꯕꯤꯍꯥꯔꯗꯗꯤ ꯔꯦꯗ ꯑꯦꯂꯔꯠ ꯂꯥꯎꯊꯣꯛꯈ꯭ꯔꯦ꯫ ꯇꯥꯕꯤꯔꯤꯕ ꯄꯥꯎ ꯑꯁꯤ ꯑꯀꯥꯁꯕꯥꯅꯤ ꯏꯝꯐꯥꯜꯗꯒꯤ꯫ Draft Promotion and Regulation of Online Gaming Rules 2025ꯒꯤ ꯃꯇꯥꯡꯗ ꯁꯔꯀꯥꯔꯅ ꯃꯤꯌꯥꯝꯒꯤ ꯃꯣꯠ ꯀꯧꯔꯤ꯫ ꯗ꯭ꯔꯥꯐ ꯔꯨꯜꯁ ꯑꯁꯤꯅ ꯑꯣꯟꯂꯥꯏꯟ ꯒꯦꯝꯁꯤꯡꯒꯤ ꯁꯛ ꯈꯪꯅꯕꯒꯤ, ꯀꯦꯇꯥꯒꯣꯔꯤ ꯈꯥꯏꯗꯣꯛꯄꯒꯤ ꯑꯃꯁꯨꯡ ꯔꯦꯖꯤꯁꯇ꯭ꯔꯦꯁꯟ ꯇꯧꯕꯒꯤ ꯔꯦꯒꯨꯂꯦꯇꯔꯤ ꯐ꯭ꯔꯦꯝꯋꯥꯔꯛ ꯄꯤꯔꯤ꯫ ꯂꯣꯏꯅꯅ Online Gaming Authority of Indiaꯒꯤ ꯁꯛꯇꯤ ꯑꯃꯁꯨꯡ ꯇꯧꯒꯗꯕ ꯊꯕꯛꯁꯤꯡ ꯌꯥꯎꯅ ꯑꯣꯟꯂꯥꯏꯟ ꯁꯣꯁꯤꯌꯦꯜ ꯒꯦꯝꯁ ꯑꯃꯁꯨꯡ ꯏ-ꯁ꯭ꯄꯣꯔꯠꯁ ꯄꯨꯛꯅꯤꯡ ꯊꯧꯒꯠꯄꯒꯤ ꯆꯠꯅ ꯀꯥꯡꯂꯣꯟꯁꯤꯡꯁꯨ ꯌꯥꯎꯔꯤ꯫ ꯋꯥꯔꯣꯜ ꯑꯃꯗ ꯏꯂꯦꯛꯇ꯭ꯔꯣꯅꯤꯛꯁ ꯑꯃꯁꯨꯡ IT ꯃꯟꯇ꯭ꯔꯥꯂꯌꯅ ꯍꯥꯏ, ꯃꯤꯌꯥꯝꯒꯤ ꯃꯣꯠꯁꯤꯡ ꯑꯗꯨ ꯊꯥ ꯑꯁꯤꯒꯤ 31 ꯐꯥꯎꯕꯗ ꯏꯃꯦꯜꯗ ꯊꯥꯔꯛꯄ ꯌꯥꯒꯅꯤ꯫ ꯃꯤꯌꯥꯝꯅ ꯄꯤꯔꯛꯄ ꯃꯣꯠꯁꯤꯡ ꯑꯗꯨ ꯃꯐꯝ ꯃꯇꯝ ꯑꯃꯠꯇꯗ ꯃꯤꯌꯥꯝꯗ ꯐꯣꯡꯗꯣꯛꯄ ꯇꯧꯔꯣꯏ꯫ ꯃꯟꯇ꯭ꯔꯥꯂꯌ ꯑꯁꯤꯅ Draft Promotion and Regulation of Online Gaming Rules 2025 ꯑꯁꯤ Promotion and Regulation of Online Gaming Act 2025ꯒꯤ ꯁꯦꯛꯁꯟ 19ꯒ ꯆꯨꯅꯅ ꯁꯦꯝꯕꯅꯤ꯫ ꯃꯁꯤꯅ ꯑꯦꯛ ꯑꯁꯤ ꯆꯠꯅꯍꯟꯅꯕꯒꯤ ꯐ꯭ꯔꯦꯝꯋꯥꯔꯛ ꯄꯤꯔꯤ꯫ ꯔꯁꯤꯌꯥꯒꯤ ꯔꯥꯁꯇ꯭ꯔꯄꯇꯤ ꯚ꯭ꯂꯥꯗꯤꯃꯤꯔ ꯄꯨꯇꯤꯟ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒ ꯆꯍꯤꯒꯤ ꯑꯣꯏꯅ ꯑꯋꯥꯡꯕ ꯊꯥꯛꯇ ꯋꯥꯔꯤ ꯁꯥꯟꯅꯅꯕ ꯗꯤꯁꯦꯝꯕꯔ ꯊꯥꯗ ꯚꯥꯔꯠꯇ ꯂꯥꯛꯀꯗꯧꯔꯤ꯫ ꯀ꯭ꯔꯦꯃꯂꯤꯟꯒꯤ ꯃꯆꯤꯟ ꯆꯠꯄ ꯃꯤꯁꯛ ꯗꯤꯃꯤꯇ꯭ꯔꯤ ꯄꯦꯁꯀꯣꯚꯅ ꯍꯥꯏ, ꯈꯣꯡꯆꯠ ꯑꯁꯤ ꯅ꯭ꯌꯨ ꯌꯔꯒꯤ ꯃꯃꯥꯡꯗ ꯆꯠꯀꯅꯤ꯫ ꯃꯍꯥꯛꯅ ꯍꯥꯏ, ꯈꯣꯡꯆꯠ ꯑꯁꯤꯒꯤꯗꯃꯛ ꯁꯦꯝ ꯁꯥꯕꯒꯤ ꯊꯕꯛ ꯃꯄꯨꯡ ꯐꯥꯅ ꯆꯠꯊꯔꯤ꯫ ꯈꯣꯡꯆꯠ ꯑꯁꯤ ꯏꯪ ꯀꯨꯝꯖꯥ 2022ꯒꯤ ꯑꯉꯟꯕ ꯁꯔꯨꯛꯇ ꯌꯨꯀ꯭ꯔꯦꯟꯒ ꯈꯨꯠ ꯊꯣꯛꯅꯕ ꯍꯧꯈꯤꯕꯗꯨꯒꯤ ꯃꯇꯨꯡꯗ ꯁ꯭ꯔꯤ ꯄꯨꯇꯤꯟꯅ ꯚꯥꯔꯠꯇ ꯂꯥꯛꯄ ꯑꯍꯥꯟꯕ ꯈꯣꯡꯆꯠ ꯑꯣꯏꯔꯒꯅꯤ꯫ ꯔꯥꯁꯇ꯭ꯔꯄꯇꯤ ꯄꯨꯇꯤꯟꯅ ꯍꯥꯏ, ꯃꯍꯥꯛꯅ ꯗꯤꯁꯦꯝꯕꯔꯒꯤ ꯑꯉꯟꯕ ꯁꯔꯨꯛꯇ ꯚꯥꯔꯠꯇ ꯆꯠꯀꯗꯧꯔꯤꯕ ꯑꯃꯁꯨꯡ ꯃꯍꯥꯛꯀꯤ ꯆꯥꯟꯅꯔꯕ ꯃꯔꯨꯞ ꯑꯃꯗꯤ ꯔꯁꯤꯌꯥꯒ ꯄꯨꯟꯅ ꯊꯕꯛ ꯇꯧꯃꯤꯟꯅꯔꯤꯕ ꯊꯥꯖꯅꯔꯕ ꯃꯔꯨꯞ ꯄ꯭ꯔꯙꯥꯟ ꯃꯟꯇ꯭ꯔꯤ ꯃꯣꯗꯤꯒ ꯎꯅꯒꯗꯧꯔꯤꯕ ꯑꯗꯨ ꯌꯥꯝꯅ ꯑꯥꯁꯥ ꯇꯧꯅ ꯉꯥꯏꯔꯤ꯫ ꯁꯣꯆꯤꯗ ꯚꯥꯜꯗꯥꯏ ꯗꯤꯁꯀꯁꯟ ꯀ꯭ꯂꯕ 2025ꯒꯤ ꯃꯤꯐꯝꯗ ꯋꯥ ꯉꯥꯡꯕꯗ ꯔꯥꯁꯇ꯭ꯔꯄꯇꯤ ꯄꯨꯇꯤꯟꯅ ꯃꯣꯁꯀꯣꯅ ꯃꯇꯝ ꯁꯥꯡꯅꯗꯒꯤ ꯅ꯭ꯌꯨ ꯗꯦꯜꯂꯤꯒ ꯊꯥꯖꯕ ꯊꯝꯅꯔꯛꯂꯤꯕ ꯑꯗꯨ ꯅꯧꯅ ꯄꯟꯈꯤ ꯑꯃꯁꯨꯡ ꯄ꯭ꯔꯙꯥꯟ ꯃꯟꯇ꯭ꯔꯤ ꯃꯣꯗꯤ ꯑꯁꯤ ꯌꯥꯝꯅ ꯋꯥꯈꯜ ꯂꯩꯕ ꯑꯁꯤꯡꯕ ꯂꯨꯆꯤꯡꯕꯅꯤ, ꯃꯍꯥꯛꯀꯤ ꯃꯔꯩꯕꯥꯛꯄꯨ ꯌꯥꯝꯅ ꯂꯨꯝꯅ ꯂꯧꯖꯕ ꯃꯤꯁꯛꯅꯤ ꯍꯥꯏꯅ ꯁꯤꯡꯊꯥꯈꯤ꯫ ꯁꯠꯇꯤꯁꯒꯔꯒꯤ ꯕꯤꯖꯥꯄꯨꯔ ꯖꯤꯂꯥꯗ ꯅꯨꯄꯤ 23 ꯌꯥꯎꯅ ꯃꯥꯋꯤꯁ 103 ꯁꯦꯀ꯭ꯌꯨꯔꯤꯇꯤ ꯐꯣꯔꯁꯇ ꯆꯪꯖꯈ꯭ꯔꯦ꯫ ꯆꯪꯖꯔꯛꯈ꯭ꯔꯕ ꯃꯥꯋꯤꯁꯁꯤꯡ ꯑꯗꯨꯒꯤ ꯃꯅꯨꯡꯗ ꯃꯥꯋꯤꯁ 49ꯗꯤ ꯂꯨꯄꯥ ꯀꯣꯇꯤ 1 ꯂꯥꯈ 6 ꯍꯦꯟꯕꯒꯤ ꯃꯅꯥ ꯂꯥꯎꯊꯣꯛꯈ꯭ꯔꯕ ꯃꯤꯑꯣꯏꯁꯤꯡꯅꯤ꯫ ꯃꯈꯣꯏꯁꯤꯡ ꯑꯗꯨ ꯆꯍꯤ ꯀꯌꯥꯗꯒꯤ ꯇꯣꯉꯥꯟ ꯇꯣꯉꯥꯟꯕ ꯃꯥꯋꯤꯁ ꯂꯨꯞꯁꯤꯡꯒ ꯁꯝꯅꯗꯨꯅ ꯂꯥꯛꯄ ꯉꯥꯛꯇꯅꯤ꯫ ꯔꯥꯖ꯭ꯌ ꯁꯔꯀꯥꯔꯒꯤ ꯈꯨꯟꯗꯥ ꯂꯩꯇꯥꯍꯟꯅꯕꯒꯤ ꯊꯧꯁꯤꯜ ꯃꯈꯥꯗ ꯈꯨꯠꯂꯥꯏ ꯊꯥꯗꯣꯛꯇꯨꯅ ꯆꯪꯖꯔꯛꯂꯕ ꯃꯥꯋꯤꯁ ꯈꯨꯗꯤꯡꯃꯛꯇ ꯂꯨꯄꯥ 50,000-50,000ꯒꯤ ꯁꯦꯟꯐꯝ ꯏꯟꯁꯦꯟꯇꯤꯞ ꯑꯣꯏꯅ ꯄꯤꯈ꯭ꯔꯦ꯫ ꯃꯁꯤ ꯊꯥꯔꯒ ꯆꯍꯤ ꯑꯁꯤꯗ ꯖꯤꯂꯥ ꯑꯁꯤꯒꯤ ꯑꯣꯏꯅ ꯈꯨꯠꯂꯥꯏ ꯊꯥꯗꯣꯛꯇꯨꯅ ꯆꯪꯖꯔꯛꯄ ꯃꯥꯋꯤꯁ ꯃꯁꯤꯡ 410 ꯁꯨꯔꯦ꯫ ꯃꯁꯤꯒꯤ ꯃꯊꯛꯇ ꯃꯥꯋꯤꯁ 421 ꯐꯥꯈꯤ꯫ ꯑꯇꯣꯞꯄ 137ꯅ ꯅꯣꯡꯃꯩ ꯀꯥꯞꯅꯕꯒꯤ ꯇꯣꯉꯥꯟ ꯇꯣꯉꯥꯟꯕ ꯊꯧꯗꯣꯛꯇ ꯁꯤꯈꯤ꯫ ꯕꯤꯍꯥꯔꯗ ꯍꯟꯗꯛꯇ ꯍꯧꯗꯣꯛꯈꯤꯕ ꯃꯨꯈ꯭ꯌ ꯃꯟꯇ꯭ꯔꯤ ꯃꯍꯤꯂꯥ ꯔꯣꯖꯒꯥꯔꯒꯤ ꯃꯈꯥꯗ ꯉꯁꯤ ꯃꯨꯈ꯭ꯌ ꯃꯟꯇ꯭ꯔꯤ ꯅꯤꯇꯤꯁ ꯀꯨꯃꯥꯔꯅ ꯀꯥꯟꯅꯕ ꯐꯪꯂꯕ ꯅꯨꯄꯤ ꯂꯥꯈ 25ꯗ ꯕꯦꯡꯛ ꯑꯦꯀꯥꯎꯟꯠꯇ ꯂꯨꯄꯥ 10,000 ꯇ꯭ꯔꯥꯟꯁꯐꯔ ꯇꯧꯔꯒꯅꯤ꯫ ꯑꯀꯥꯁꯕꯥꯅꯤꯒꯤ ꯄꯥꯎꯃꯤꯅ ꯍꯥꯏ, ꯕꯤꯍꯥꯔ ꯕꯤꯙꯥꯟ ꯁꯚꯥ ꯃꯤꯈꯜꯒꯤ ꯃꯥꯡꯑꯣꯏꯅꯅ ꯍꯧꯗꯣꯛꯈꯤꯕ ꯁ꯭ꯀꯤꯝ ꯑꯁꯤꯅ ꯅꯨꯄꯤꯁꯤꯡꯕꯨ ꯁꯦꯜ ꯊꯨꯝꯗ ꯃꯤꯄꯥꯜ ꯇꯥꯡꯍꯟꯗꯅꯕ ꯑꯃꯁꯨꯡ ꯅꯨꯄꯤꯁꯤꯡꯗ ꯁꯦꯜꯒꯤ ꯁꯛꯇꯤ ꯄꯤꯅꯕ ꯑꯃꯗꯤ ꯑꯇꯣꯞꯄ ꯂꯝꯗ ꯃꯌꯨꯝ ꯍꯣꯡꯕ ꯊꯤꯡꯅꯕ ꯄꯥꯟꯗꯝ ꯊꯝꯂꯤ꯫ ꯔꯨꯔꯦꯜ ꯗꯤꯕꯂꯞꯃꯦꯟꯠ ꯗꯤꯄꯥꯔꯠꯃꯦꯟꯠꯅ ꯍꯥꯏ, ꯁ꯭ꯀꯤꯝ ꯑꯁꯤꯒꯤ ꯃꯈꯥꯗ ꯂꯂꯣꯟ ꯏꯇꯤꯛꯇ ꯃꯥꯏ ꯄꯥꯛꯂꯕ ꯅꯨꯄꯤꯁꯤꯡꯗ ꯑꯍꯦꯟꯕ ꯇꯦꯡꯕꯥꯡ ꯑꯣꯏꯅ ꯂꯨꯄꯥ ꯂꯥꯈ 2 ꯐꯥꯎꯕ ꯄꯤꯒꯅꯤ꯫ ꯔꯥꯖ꯭ꯌ ꯁꯔꯀꯥꯔꯅ ꯂꯨꯄꯥ 10,000ꯒꯤ ꯁꯦꯟꯐꯝ ꯇ꯭ꯔꯥꯟꯁꯐꯔ ꯇꯧꯅꯕ ꯑꯣꯛꯇꯣꯕꯔꯗꯒꯤ ꯗꯤꯁꯦꯝꯕꯔ ꯐꯥꯎꯕꯗ ꯏꯔꯥꯏ ꯅꯨꯃꯤꯠ 14ꯅꯤ ꯃꯇꯝ ꯂꯦꯞꯂꯦ꯫ ꯅꯤꯡꯁꯤꯡꯕ ꯌꯥꯏ, ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯁ꯭ꯀꯤꯝ ꯑꯁꯤ ꯃꯃꯥꯡ ꯊꯥꯒꯤ 26ꯇ ꯚꯔꯆꯨꯑꯦꯜ ꯑꯣꯏꯅ ꯍꯧꯗꯣꯛꯈꯤꯕꯅꯤ꯫ ꯕꯤꯍꯥꯔ ꯕꯤꯙꯥꯟ ꯁꯚꯥ ꯃꯤꯈꯜ ꯑꯃꯁꯨꯡ ꯂꯩꯕꯥꯛꯀꯤ ꯑꯇꯩ ꯃꯐꯝꯁꯤꯡꯗ ꯄꯥꯡꯊꯣꯛꯀꯗꯕ ꯃꯔꯛꯀꯤ ꯃꯤꯈꯜꯁꯤꯡꯗ ꯑꯣꯕꯖꯥꯔꯚꯔ ꯑꯣꯏꯅ ꯈꯜꯂꯕꯁꯤꯡꯒ ꯉꯁꯤ ꯅ꯭ꯌꯨ ꯗꯦꯜꯂꯤꯗ ꯆꯤꯐ ꯏꯂꯦꯛꯁꯟ ꯀꯃꯤꯁꯅꯔ ꯒ꯭ꯌꯥꯅꯦꯁ ꯀꯨꯃꯥꯔꯒ ꯃꯤꯐꯝ ꯄꯥꯡꯊꯣꯛꯂꯒꯅꯤ꯫ ꯑꯔꯣꯏꯕꯗ ꯃꯔꯨꯑꯣꯏꯕ ꯄꯥꯎ ꯑꯃꯨꯛ꯫ ꯚꯥꯔꯠꯀꯤ ꯋꯦꯠ ꯂꯤꯐꯇꯔ ꯁꯥꯏꯈꯣꯝ ꯃꯤꯔꯥꯕꯥꯏ ꯆꯅꯨꯅ ꯅꯣꯔꯋꯦꯒꯤ ꯐꯣꯔꯠꯇ ꯆꯠꯊꯔꯤꯕ IWF world ꯆꯦꯝꯄꯤꯌꯟꯁꯤꯞꯇ ꯂꯨꯄꯥꯒꯤ ꯇꯀꯃꯥꯟ ꯐꯪꯂꯦ꯫ ꯏꯟꯗꯤꯌꯥ ꯃꯦꯇ꯭ꯔꯣꯂꯣꯖꯤꯀꯦꯜ ꯕꯤꯚꯥꯒꯅ ꯍꯥꯏꯔꯤ, ꯃꯅꯤꯄꯨꯔ ꯌꯥꯎꯅ ꯑꯋꯥꯡ ꯅꯣꯡꯄꯣꯛ ꯔꯥꯖ꯭ꯌꯁꯤꯡꯗ ꯉꯁꯤ ꯃꯌꯥꯏ ꯑꯣꯏꯔꯛꯄꯗꯒꯤ ꯀꯜꯂꯞꯅ ꯅꯣꯡ ꯆꯨꯒꯅꯤ꯫ Draft Promotion and Regulation of Online Gaming Rules 2025ꯒꯤ ꯃꯇꯥꯡꯗ ꯁꯔꯀꯥꯔꯅ ꯃꯤꯌꯥꯝꯒꯤ ꯃꯣꯠ ꯀꯧꯔꯤ ꯑꯃꯁꯨꯡ ꯔꯁꯤꯌꯥꯒꯤ ꯔꯥꯁꯇ꯭ꯔꯄꯇꯤ ꯚ꯭ꯂꯥꯗꯤꯃꯤꯔ ꯄꯨꯇꯤꯟ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒ ꯆꯍꯤꯒꯤ ꯑꯣꯏꯅ ꯑꯋꯥꯡꯕ ꯊꯥꯛꯇ ꯋꯥꯔꯤ ꯁꯥꯟꯅꯅꯕ ꯗꯤꯁꯦꯝꯕꯔ ꯊꯥꯗ ꯚꯥꯔꯠꯇ ꯂꯥꯛꯀꯗꯧꯔꯤ꯫ ꯄꯥꯎ ꯂꯣꯏꯖꯔꯦ꯫